ꯇꯨꯔꯦꯜ ꯑꯗꯨ ꯄꯨꯗꯨꯅ ꯂꯥꯛꯈꯤ ꯅꯤꯡꯊꯦꯝꯅ꯫ ꯑꯗꯨꯕꯨ ꯂꯩꯃꯌꯥꯏꯒꯤ ꯃꯤꯀꯞꯈꯣꯜꯅ ꯅꯤꯡꯊꯦꯝ ꯃꯥꯒꯤ ꯊꯃꯣꯏꯗ ꯌꯨꯈꯤ꯫ ꯑꯍꯦꯟꯕ ꯃꯤꯅꯨꯡꯁꯤꯒꯤ ꯅꯠꯇꯦ, ꯅꯨꯄꯥ ꯃꯁꯦꯜꯗꯤ ꯌꯦꯛꯅꯕꯅ ꯈꯨꯔꯧ ꯊꯥꯡꯅ ꯑꯉꯝꯕ ꯁꯛꯅꯗꯨꯅ ꯂꯥꯟꯐꯝ ꯑꯃ ꯂꯣꯏꯁꯤꯟꯈ꯭ꯔꯦ꯫ ꯑꯗꯨꯕꯨ ꯃꯔꯥꯜ ꯂꯩꯖꯗ꯭ꯔꯕꯤ ꯃꯈꯣꯏꯅ ꯑꯣꯏꯍꯧꯔꯤꯕ ꯐꯤꯕꯝ ꯑꯗꯨꯗꯤ ꯇꯁꯦꯡꯅ ꯅꯨꯡꯉꯥꯏꯇ꯭ꯔꯦ꯫ ꯂꯩꯃ ꯑꯃꯅ ꯃꯄꯨꯔꯣꯏꯕꯒꯤ ꯃꯅꯥꯛꯇ ꯀꯌꯥ ꯅꯨꯡꯉꯥꯏꯅ ꯂꯩꯖꯔꯝꯕ, ꯑꯀꯦ ꯑꯃꯧꯗ ꯇꯧꯗꯨꯅ, ꯃꯀꯦ ꯁꯦꯝꯗꯨꯅ, ꯂꯨꯅ ꯅꯥꯟꯅ ꯂꯩꯃ ꯐꯤꯖꯣꯜ ꯁꯦꯠ ꯀꯌꯥ ꯅꯤꯡꯊꯤꯅ ꯂꯩꯔꯝꯕ꯫ ꯑꯗꯨꯕꯨ ꯉꯁꯤꯗꯤ ꯎꯐꯨꯜꯂꯛꯇ ꯁꯥꯠꯍꯧꯕ ꯂꯩꯔꯥꯡ ꯑꯃꯒ ꯃꯥꯟꯅꯈ꯭ꯔꯦ꯫ ꯃꯤꯑꯣꯏꯕꯒꯤ ꯃꯤꯅꯨꯡꯁꯤ ꯑꯃ ꯑꯣꯏꯅ ꯅꯤꯡꯊꯦꯝꯅ ꯂꯩꯃꯌꯥꯏꯕꯨ ꯎꯔꯨꯕꯗ ꯀꯌꯥ ꯅꯤꯡꯉꯝꯈꯤꯗꯕ꯫ ꯆꯠꯈꯤꯕ ꯃꯥꯗꯤ ꯆꯠꯈ꯭ꯔꯦ, ꯂꯩꯍꯧꯔꯤꯕ ꯃꯈꯣꯏꯗꯤ ꯑꯀꯪꯕ ꯎꯄꯥꯜꯒ ꯄꯥꯡꯈꯛ ꯑꯣꯏꯔꯔꯦ꯫ ꯂꯥꯟꯐꯝ ꯑꯃꯗ ꯃꯥꯏꯀꯩ ꯑꯅꯤ ꯂꯥꯟꯁꯣꯛꯅꯔꯕꯗꯤ ꯑꯃꯅ ꯂꯥꯟꯉꯝ ꯐꯤꯔꯥꯜ ꯊꯦꯠꯄ ꯍꯥꯏꯕꯁꯤ ꯍꯧꯅꯁꯥꯅꯤ꯫ ꯑꯗꯨꯕꯨ ꯃꯗꯨ ꯅꯨꯄꯥ ꯃꯁꯦꯜꯇꯒꯤꯅꯤ꯫ ꯄꯥꯡꯒꯜ ꯐꯕ ꯃꯈꯣꯏꯅ ꯄꯥꯡꯒꯜ ꯆꯥꯡꯌꯦꯡꯅꯕꯗ ꯑꯀꯥꯕꯅ ꯀꯥꯈ꯭ꯔꯕꯁꯨ ꯑꯁꯣꯟꯕꯅ ꯂꯩꯍꯧꯕꯗ ꯃꯥꯡꯖꯔꯤꯕꯗꯤ ꯅꯨꯄꯤ ꯃꯈꯣꯏꯇꯅꯤ꯫ ꯃꯄꯨꯔꯣꯏꯕ ꯊꯋꯥꯏ ꯃꯥꯡꯂꯛꯂꯤꯕꯅꯤ꯫ ꯃꯄꯨꯔꯣꯏꯕ ꯁꯦꯠꯅ ꯈꯥꯏꯅꯕꯗ ꯅꯨꯡꯉꯥꯏꯔꯝꯒꯗꯕ ꯂꯣꯏꯅꯕꯤ ꯂꯩꯃ ꯀꯅꯥ ꯂꯩꯔꯝꯒꯅꯤ? ꯀꯅꯥꯁꯨ ꯂꯩꯔꯝꯂꯣꯏ ꯇꯥꯏꯕꯪ ꯑꯁꯤꯗ꯫ ꯑꯇꯣꯝꯕꯤ ꯂꯩꯃꯇꯣꯟꯗꯤ ꯂꯩꯃꯇꯣꯟꯅꯤ, ꯋꯥꯈꯜ ꯆꯥꯎꯊꯣꯛꯄ ꯉꯝꯃꯤ꯫ ꯃꯄꯥꯝ ꯂꯝꯗꯝꯗ ꯆꯦꯟꯈꯤꯗꯨꯅ ꯃꯄꯨꯔꯣꯏꯕ ꯃꯥꯡꯈ꯭ꯔꯕꯁꯨ ꯅꯨꯡꯉꯥꯏꯅ ꯂꯩꯊꯣꯛꯄ ꯉꯝꯈꯤ꯫ ꯂꯩꯃꯍꯜꯁꯨ ꯄꯨꯟꯁꯤ ꯄꯤꯈꯝꯅꯈ꯭ꯔꯦ꯫ ꯑꯗꯨꯕꯨ ꯅꯥꯏꯇꯣꯝ ꯇꯥꯍꯧꯔꯤꯕꯗꯤ ꯂꯩꯃꯌꯥꯏꯅꯤ꯫ ꯂꯩꯃꯌꯥꯏ ꯃꯥꯅ ꯃꯄꯨꯔꯣꯏꯕꯕꯨꯗꯤ ꯀꯌꯥ ꯅꯨꯡꯁꯤꯖꯈꯤꯕ, ꯈꯣꯏꯔꯤ ꯉꯥꯛꯄ ꯃꯥꯇꯅ ꯈꯪꯕꯤꯈꯤꯗꯕꯅꯤ꯫ ꯑꯗꯨꯕꯨ ꯉꯁꯤꯗꯤ ꯂꯩꯃꯌꯥꯏ ꯃꯄꯨꯔꯣꯏꯕ ꯂꯩꯇ꯭ꯔꯕ ꯀꯣꯅꯨꯡ ꯑꯗꯨꯗ ꯅꯥꯏꯇꯣꯝ ꯂꯦꯜꯂꯤ꯫ ꯀꯣꯅꯨꯡ ꯑꯗꯨꯕꯨ ꯌꯦꯡꯖ ꯃꯐꯝ ꯈꯨꯗꯤꯡ, ꯃꯥꯏꯀꯩ ꯈꯨꯗꯤꯡ ꯍꯧꯈꯤꯕꯁꯤꯡꯕꯨ ꯅꯤꯡꯁꯤꯡꯗꯨꯅ ꯌꯦꯡꯂꯤꯕ꯫ ꯂꯨꯒꯅꯤ ꯅꯥꯟꯒꯅꯤ ꯈꯪꯗ꯭ꯔꯦ, ꯆꯥꯕ ꯊꯛꯄ ꯃꯦꯟ ꯇꯥꯗ꯭ꯔꯦ, ꯑꯉꯥꯎꯕꯤꯒꯨꯝ ꯂꯩꯍꯧꯔꯤ꯫ ꯑꯗꯨꯕꯨ ꯋꯥꯈꯜꯗ ꯈꯟꯈꯤꯕ ꯑꯗꯨ ꯆꯞ ꯌꯨꯡꯅ ꯂꯦꯞꯈꯤꯗꯨꯅ ꯃꯈꯣꯡꯅ ꯅꯤꯡꯊꯦꯝ ꯀꯣꯅꯨꯡ ꯇꯝꯅ ꯆꯠꯄ ꯍꯧꯏ꯫ ꯃꯄꯨꯔꯣꯏꯕꯒꯤ ꯂꯨꯔꯦꯜ ꯅꯤꯖꯔꯨꯅꯤ ꯂꯥꯛꯂꯤꯕ ꯑꯗꯨꯕꯨ ꯑꯣꯏꯊꯣꯛꯀꯗꯧꯔꯤꯕ꯭ꯔꯥ? ꯅꯤꯡꯊꯦꯝ ꯃꯈꯣꯏꯒꯤ ꯃꯇꯨꯡ ꯏꯟꯅꯗꯨꯅ ꯂꯥꯛꯈꯤꯕꯅꯤ꯫ ꯁꯣꯝꯗꯅ ꯅꯤꯡꯊꯦꯝꯗꯤ ꯌꯧꯁꯤꯜꯂꯛꯂꯦ, ꯑꯗꯨꯒ ꯂꯨꯔꯦꯜꯗꯨ ꯏꯔꯩꯅꯨꯒꯤ ꯃꯐꯝꯗ ꯄꯤꯔꯔꯤ꯫ ꯑꯗꯨꯕꯨ ꯅꯤꯡꯊꯦꯝꯒꯤ ꯃꯥꯏꯊꯣꯡ ꯍꯔꯥꯎ ꯃꯣꯃꯣꯟ ꯅꯣꯛꯄ ꯎꯗꯦ꯫ ꯃꯇꯧ ꯑꯗꯨꯗ ꯏꯔꯩꯅꯨꯅ ꯇꯞꯅ, "ꯏꯁꯥꯕꯤ, ꯀꯔꯤ ꯇꯧꯕꯤꯔꯕꯒꯦ? ꯃꯥꯏꯊꯣꯡ ꯃꯛꯁꯤꯟꯅ ꯍꯜꯂꯛꯄꯗꯤ? ꯂꯨꯔꯦꯜ ꯑꯁꯦ ꯂꯧꯔꯨꯕꯒꯤ ꯆꯣꯛꯊꯔꯕ꯭ꯔꯥ? ꯆꯣꯛꯊꯔꯕꯗꯤ ꯍꯛꯆꯥꯡ ꯁꯦꯡꯗꯣꯛꯄꯤꯗꯨꯅ ꯄꯣꯊꯥꯕꯤꯌꯨꯗꯣ꯫" "ꯀꯔꯤꯁꯨ ꯇꯧꯗꯦ ꯑꯩꯍꯥꯛ꯫" "ꯑꯗꯨꯒ ꯀꯔꯤꯒꯤ ꯃꯥꯏꯊꯣꯡ ꯃꯛꯁꯤꯜꯂꯤꯕꯅꯣ? ꯅꯪꯒꯤ ꯃꯥꯏꯊꯣꯡꯗ ꯇꯥꯕ ꯃꯃꯤꯗꯤ ꯑꯩꯗꯤ ꯂꯥꯏꯅ ꯈꯪꯖꯩꯗꯣ꯫ ꯀꯔꯤ ꯅꯨꯡꯉꯥꯏꯇꯕ ꯂꯩꯔꯕꯒꯦ?" "ꯈꯣꯏꯔꯤ ꯉꯥꯛꯄ ꯀꯣꯅꯨꯡꯒꯤ ꯐꯤꯕꯝ ꯎꯔꯨꯕꯗ ꯉꯁꯤꯗꯤ ꯑꯩꯒꯤ ꯍꯛꯆꯥꯡꯁꯦ ꯈꯪꯁꯣꯟ ꯁꯣꯟꯊꯈ꯭ꯔꯦ꯫" ꯋꯥꯗꯨꯗ ꯏꯔꯩꯅꯨ ꯉꯛꯅ ꯃꯄꯨꯔꯣꯏꯕꯗ ꯌꯦꯡꯖꯩ꯫ ꯀꯔꯤꯒꯤ ꯋꯥꯐꯝ ꯑꯗꯨꯕꯨ ꯉꯁꯤ ꯅꯧꯍꯧꯅꯅ ꯍꯥꯏꯔꯤꯕ ꯍꯥꯏꯗꯅ꯫ ꯑꯗꯨꯕꯨ ꯃꯗꯨ ꯈꯪꯂꯗꯨꯅ ꯅꯤꯡꯊꯦꯝꯅ ꯇꯞꯅ ꯃꯈꯥ ꯇꯥꯔꯛꯏ꯫ "ꯂꯥꯟ ꯁꯣꯛꯅꯕꯒꯤ ꯆꯠꯅꯕꯤ ꯑꯁꯦ ꯌꯥꯝꯅ ꯐꯠꯇꯦ꯫ ꯃꯇꯝ ꯈꯔ ꯂꯩꯔꯕꯗꯤ ꯁꯣꯏꯗꯅ ꯃꯨꯠꯈꯤꯕ ꯑꯣꯏꯁꯅꯨ꯫ ꯂꯥꯟ ꯑꯁꯤꯅ ꯃꯤꯕꯨ ꯀꯌꯥ ꯌꯦꯛꯅꯍꯟꯕ, ꯃꯤꯕꯨ ꯀꯌꯥ ꯑꯋꯥꯐꯝꯗ ꯇꯥꯍꯟꯕꯤꯕ, ꯁꯣꯛꯅꯗꯕ ꯌꯥꯗꯕ ꯑꯃꯒꯨꯝ ꯇꯧꯔꯤꯕ ꯃꯤꯆꯝ ꯀꯌꯥ ꯀꯌꯥꯒꯤ ꯊꯋꯥꯏꯕꯨꯁꯨ ꯃꯥꯡꯍꯟꯕ, ꯑꯆꯧꯕꯅ ꯍꯧꯕ ꯂꯥꯟ ꯃꯆꯥ ꯃꯆꯥ ꯑꯣꯏꯕꯁꯤꯡꯅ ꯊꯋꯥꯏ ꯃꯥꯡꯕ꯫ ꯀꯔꯤꯕꯨ ꯀꯥꯟꯅꯕꯒꯦ ꯑꯩꯈꯣꯏ ꯃꯁꯦꯜꯅ ꯑꯩꯈꯣꯏ ꯃꯁꯦꯜ ꯍꯥꯠꯇꯣꯛꯅꯕ? ꯃꯁꯤꯗ ꯍꯦꯟꯅ ꯋꯥꯍꯧꯔꯤꯕꯗꯤ ꯅꯨꯄꯤ ꯑꯣꯏꯕꯤꯁꯤꯡꯗꯅꯤ꯫ ꯁꯤꯈꯤꯕ ꯃꯤꯒꯤꯗꯤ ꯐꯈ꯭ꯔꯦ, ꯃꯈꯣꯏꯒꯤꯗꯤ ꯇꯥꯏꯕꯪꯒꯤ ꯑꯋꯥ ꯅꯨꯡꯉꯥꯏ ꯄꯨꯝꯅꯃꯛ ꯂꯣꯏꯈ꯭ꯔꯕꯅꯤ꯫ ꯑꯗꯨꯕꯨ ꯂꯩꯍꯧꯔꯤꯕ ꯃꯈꯣꯏꯗꯤ ꯌꯥꯝꯅ ꯋꯥꯍꯧꯏ꯫ ꯃꯈꯣꯏꯅ ꯂꯩꯍꯧꯔꯤꯕ ꯐꯤꯕꯝ ꯑꯗꯣ ꯃꯤꯑꯣꯏꯕ ꯑꯃ ꯑꯣꯏꯅ ꯑꯩꯅ ꯎꯔꯛꯄꯗ ꯌꯥꯝꯅ ꯅꯨꯡꯉꯥꯏꯇ꯭ꯔꯦ ꯉꯁꯤꯗꯤ꯫" ꯃꯄꯨꯔꯣꯏꯕꯅ ꯍꯥꯏꯔꯤꯕ ꯋꯥꯗꯨ ꯏꯔꯩꯅꯨ ꯚꯥꯞ ꯇꯥꯈ꯭ꯔꯦ꯫ ꯑꯗꯨꯕꯨ ꯍꯪꯂꯛꯏ, "ꯉꯁꯤ ꯈꯣꯏꯔꯤ ꯉꯥꯛꯄ ꯀꯣꯅꯨꯡ ꯃꯥꯏꯀꯩ ꯄꯥꯡꯂꯨꯕꯗ ꯀꯔꯤ ꯀꯔꯤ ꯊꯦꯡꯅꯕꯤꯔꯛꯂꯕꯒꯦ?" "ꯃꯐꯝꯗꯨꯒꯤ ꯂꯩꯍꯧꯔꯤꯕ ꯃꯤ ꯃꯈꯣꯏ ꯈꯔꯗꯣ ꯌꯥꯝꯅ ꯋꯥꯍꯧꯏ꯫ ꯂꯩꯐꯝ ꯆꯥꯐꯝ ꯃꯊꯣꯡ ꯈꯪꯍꯧꯗꯦ꯫ ꯆꯥꯛ ꯏꯁꯤꯡ ꯃꯦꯟ ꯇꯥꯍꯧꯗꯦ꯫ ꯅꯤꯡꯊꯧ ꯄꯥꯟꯗ꯭ꯔꯕ ꯂꯩꯕꯥꯛ ꯍꯥꯏꯕꯗꯨ ꯑꯣꯏꯔꯕꯅꯤꯅ ꯑꯉꯝꯕꯅ ꯄꯥꯡꯒꯟꯕ, ꯇꯧꯅꯤꯡ ꯇꯧꯅꯤꯡꯕ ꯇꯧꯗꯨꯅ ꯂꯩꯍꯧꯔꯤ꯫ ꯃꯁꯤꯒꯤ ꯈꯜꯂꯨꯔꯕꯗꯤ ꯌꯥꯝꯅ ꯅꯨꯡꯉꯥꯏꯇꯦ꯫ ꯑꯃꯨꯛꯀ ꯍꯦꯟꯅ ꯅꯨꯡꯉꯥꯏꯇ꯭ꯔꯤꯕꯗꯤ ꯈꯣꯏꯔꯤ ꯉꯥꯛꯄꯒꯤ ꯂꯣꯏꯅꯕꯤ ꯂꯩꯃꯌꯥꯏꯗꯨ ꯑꯩꯅ ꯂꯨꯔꯦꯜ ꯂꯧꯔꯨ, ꯄꯤꯕꯥ ꯑꯩꯈꯣꯏ ꯑꯅꯤꯅ ꯊꯣꯛꯂꯛꯄꯗ ꯀꯣꯅꯨꯡ ꯊꯣꯡꯖꯤꯜꯗ ꯂꯦꯞꯇꯨꯅ ꯃꯁꯝ ꯃꯅꯥ ꯏꯐꯥ ꯐꯥ, ꯃꯐꯤ ꯃꯔꯣꯜ ꯏꯃꯣꯠ ꯃꯣꯠꯅ ꯂꯩꯔꯝꯃꯤ꯫ ꯃꯇꯧ ꯑꯗꯨ ꯎꯕꯗ ꯉꯁꯤꯗꯤ ꯑꯩ ꯌꯥꯝꯅ ꯅꯨꯡꯉꯥꯏꯇꯦ꯫ ꯀꯣꯅꯨꯡ ꯑꯗꯨꯗ ꯃꯊꯟꯅꯇ ꯂꯩꯍꯧꯕꯁꯨ ꯃꯥꯜꯂꯤ꯫ ꯃꯈꯣꯏꯗꯤ ꯃꯔꯥꯜ ꯀꯔꯤꯁꯨ ꯂꯩꯖꯕ ꯅꯠꯇꯦ꯫ ꯂꯥꯟ ꯑꯁꯤꯅ ꯃꯔꯝ ꯑꯣꯏꯗꯨꯅ ꯉꯁꯤꯗꯤ ꯀꯣꯅꯨꯡꯗ ꯅꯨꯡꯉꯥꯏꯅ ꯂꯩꯖꯒꯗꯕꯗꯨ ꯍꯧꯖꯤꯛꯇꯤ ꯑꯉꯥꯎꯕꯤꯒꯨꯝ ꯂꯩꯍꯧꯔꯤ꯫ ꯑꯗꯨꯗꯤ ꯅꯈꯣꯏꯕꯨ ꯃꯥꯅ ꯎꯕꯗ ꯃꯥꯗꯤ ꯀꯔꯤꯁꯨ ꯍꯥꯏꯔꯛꯇꯕ꯭ꯔꯥ? ꯍꯥꯏꯍꯧꯏ꯫ ꯀꯔꯤ ꯍꯥꯏꯔꯛꯂꯤꯕ? ꯃꯄꯨꯔꯣꯏꯕꯒꯤ ꯂꯨꯔꯦꯜ ꯑꯗꯨ ꯃꯐꯝꯗ ꯁꯤꯟꯅꯕꯤꯌꯨ ꯍꯥꯏꯍꯧꯏ꯫ ꯌꯥꯝꯅꯁꯨ ꯀꯞꯍꯧꯏ꯫ ꯑꯩꯁꯨ ꯃꯇꯧ ꯑꯗꯨ ꯅꯨꯡꯉꯥꯏꯇ꯭ꯔꯗꯨꯅ ꯂꯨꯔꯦꯜ ꯑꯗꯨꯃꯗꯤ ꯁꯤꯟꯅꯒꯦ ꯍꯥꯏꯅ ꯍꯥꯏꯗꯣꯛꯂꯝꯂꯦ꯫ ꯑꯗꯨꯕꯨ ꯂꯨꯔꯦꯜ ꯑꯗꯨꯗꯤ ꯃꯐꯝꯁꯤꯗ ꯂꯩꯇ꯭ꯔꯦ꯫ ꯀꯝꯗꯧꯅꯤ ꯈꯪꯗꯦ꯫ ꯃꯇꯧꯗꯨꯗ ꯂꯩꯇ꯭ꯔꯦ ꯍꯥꯏꯕ ꯅꯨꯡꯉꯥꯏꯇꯕꯒꯤ ꯑꯩꯁꯨ ꯑꯣꯏꯗꯕꯗꯤ ꯍꯥꯏꯗꯣꯛꯂꯝꯂꯦ꯫ ꯏꯔꯩꯅꯨ ꯍꯟꯗꯛꯃꯨꯛꯇꯤ ꯌꯦꯡꯕꯇꯪ ꯌꯦꯡꯉꯤ, ꯃꯈꯥ ꯇꯥꯔꯛꯇ꯭ꯔꯦ꯫ ꯅꯨꯄꯤ ꯑꯃ ꯑꯣꯏꯅ ꯂꯩꯃꯌꯥꯒꯤ ꯊꯃꯣꯏꯗ ꯐꯥꯎꯔꯝꯒꯗꯕ ꯃꯩꯆꯥꯛꯇꯣ ꯃꯥꯁꯨ ꯈꯪꯉꯤ꯫ ꯃꯥꯒꯤ ꯊꯃꯣꯏꯗꯁꯨ ꯆꯤꯡꯁꯤꯟꯗꯨꯅ ꯌꯦꯡꯂꯨꯕꯗ ꯃꯁꯥꯗꯨ ꯇꯨ ꯆꯨꯡꯈ꯭ꯔꯦ꯫ ꯀꯔꯤꯒꯨꯝꯕ ꯃꯄꯨꯔꯣꯏꯕ ꯅꯤꯡꯊꯦꯝꯃꯛꯇꯁꯨ ꯈꯣꯏꯔꯤ ꯉꯥꯛꯄꯗ ꯇꯥꯔꯤꯕ ꯗꯁꯥꯗꯨ ꯇꯥꯕ ꯊꯣꯛꯂꯕꯗꯤ ꯃꯥꯁꯨ ꯂꯩꯃꯌꯥꯏꯅ ꯑꯉꯥꯎꯕꯤꯒꯨꯝ ꯆꯞ ꯃꯥꯟꯅꯅ ꯉꯥꯎꯒꯅꯤ꯫ ꯑꯗꯨꯅ ꯃꯗꯨꯗꯗꯤ ꯅꯤꯡꯊꯦꯝꯅ ꯅꯨꯡꯉꯥꯏꯇꯕ ꯎꯠꯂꯛꯄꯗ ꯃꯥ ꯀꯥ ꯍꯦꯟꯅ ꯈꯟꯖꯤꯜꯂꯨꯗꯦ꯫ ꯃꯥꯁꯨ ꯍꯦꯟꯅ ꯑꯗꯨꯝ ꯅꯨꯡꯉꯥꯏꯖꯗꯦ꯫ ꯂꯥꯟ ꯃꯥꯏꯊꯤꯗꯨꯅ ꯐꯪꯈꯤꯕ ꯑꯋꯥꯕ ꯃꯩꯆꯥꯛꯇꯤ ꯃꯥꯁꯨ ꯌꯥꯝꯅ ꯈꯪꯂꯕꯅꯤ꯫ ꯑꯗꯨꯅ ꯃꯈꯣꯏꯅ ꯋꯥꯔꯝꯒꯗꯕ, ꯐꯪꯂꯝꯒꯗꯕ ꯃꯩꯆꯥꯛꯇꯨ ꯃꯥ ꯈꯪꯏ꯫ ꯏꯔꯩꯅꯨ ꯑꯄꯤꯛꯄ ꯃꯆꯥꯗꯨ ꯄꯝꯈꯠꯇꯨꯅ ꯃꯄꯨꯔꯣꯏꯕꯒ ꯋꯥꯔꯤ ꯁꯥꯟꯅꯔꯝꯕꯗꯒꯤ ꯃꯄꯥꯟꯗ ꯊꯣꯛꯂꯛꯄꯅꯤ꯫ ꯃꯆꯥꯅꯨꯄꯤ ꯑꯗꯨꯅ ꯂꯩꯃꯔꯦꯝꯕꯤꯅ ꯄꯝꯍꯧꯕꯅꯤ꯫ ꯍꯦꯛ ꯊꯣꯛꯂꯛꯄꯗ ꯂꯩꯃꯔꯦꯝꯕꯤ ꯃꯅꯥꯛꯇ ꯃꯅꯥꯏ ꯑꯃ ꯆꯦꯟꯁꯤꯜꯂꯛꯇꯨꯅ ꯍꯥꯏꯕꯗꯨ ꯇꯥꯔꯛꯏ꯫ ꯃꯅꯥꯏ ꯑꯗꯨꯅ ꯈꯨꯔꯨꯝꯂꯒ, "ꯏꯃꯥ ꯂꯩꯃ, ꯀꯣꯅꯨꯡ ꯊꯣꯡ ꯃꯄꯥꯗ ꯅꯨꯄꯤ ꯑꯃꯈꯛ ꯏꯃꯥ ꯂꯩꯃꯕꯨ ꯎꯅꯖꯒꯦ ꯍꯥꯏꯅ ꯂꯦꯞꯍꯧꯔꯤ꯫ ꯃꯁꯥꯗꯣ ꯌꯥꯝꯅ ꯁꯣꯟꯅꯁꯨ ꯎꯏ꯫ ꯊꯥꯖꯤꯟꯖꯔꯛꯎꯔꯥ?" "ꯆꯪꯍꯜꯂꯛꯎ꯫" ꯃꯅꯥꯏ ꯑꯗꯨ ꯑꯃꯨꯛ ꯊꯨꯅ ꯊꯣꯛꯈ꯭ꯔꯦ, ꯑꯗꯨꯒ ꯂꯩꯃꯌꯥꯏꯕꯨ ꯊꯥꯖꯤꯜꯂꯛꯏ꯫ ꯂꯩꯃꯌꯥꯏ ꯑꯣꯏꯔꯝꯕ ꯑꯗꯨꯗ ꯏꯔꯩꯅꯨ ꯃꯨꯟꯅ ꯉꯛꯅ ꯌꯦꯡꯉꯤ꯫ ꯑꯗꯨꯕꯨ ꯈꯔ ꯉꯛꯂꯕꯁꯨ ꯀꯥ ꯍꯦꯟꯅ ꯉꯛꯄꯗꯤ ꯑꯣꯏꯗꯦ꯫ ꯍꯧꯖꯤꯛꯇ ꯃꯄꯨꯔꯣꯏꯕꯅ ꯋꯥꯔꯤ ꯂꯤꯈꯤꯕꯗ ꯃꯉꯥꯏꯔꯤꯕꯅꯤ꯫ ꯂꯩꯃꯔꯦꯝꯕꯤꯗꯤ ꯐꯝꯂꯝꯕꯗꯒꯤ ꯍꯧꯒꯠꯇꯨꯅ ꯌꯦꯡꯂꯛꯏ꯫ ꯉꯛꯂꯤ꯫ ꯂꯩꯃꯌꯥꯏꯁꯨ ꯍꯥꯟꯅ ꯃꯥꯅ ꯃꯁꯛ ꯃꯨꯟꯅ ꯈꯪꯏ꯫ ꯂꯩꯃꯌꯥꯏ ꯂꯩꯃꯔꯦꯝꯕꯤ ꯎꯕꯗ ꯃꯄꯤ ꯇꯥꯔꯛꯂꯤ꯫ ꯇꯧꯔꯛꯂꯤꯕ ꯐꯤꯕꯝ ꯑꯗꯨ ꯎꯕꯗ ꯁꯦꯡꯅ ꯂꯩꯃꯔꯦꯝꯕꯤꯗꯨ ꯅꯨꯡꯉꯥꯏꯇ꯭ꯔꯦ꯫ ꯃꯄꯨꯔꯣꯏꯕ ꯂꯩꯇ꯭ꯔꯕꯤꯅꯤ ꯃꯆꯥ ꯅꯤꯡꯊꯦꯝꯒꯤ ꯃꯈꯨꯠꯇ꯫ ꯃꯇꯧꯗꯨ ꯏꯔꯩꯅꯨ ꯃꯥꯁꯨ ꯀꯌꯥ ꯅꯨꯡꯉꯥꯏꯇꯅ ꯌꯦꯡꯖꯕ꯫ ꯂꯩꯃꯌꯥꯏꯅ ꯀꯞꯇꯨꯅ ꯍꯥꯏꯔꯛꯄꯗꯨ ꯑꯅꯤꯗꯨꯅ ꯇꯥꯔꯛꯏ꯫ ꯅꯤꯡꯊꯦꯝ ꯁꯤꯖ ꯂꯩꯃꯕꯤ, ꯇꯣꯜꯂꯕꯤꯕꯨ ꯉꯥꯛꯄꯤꯌꯨꯗꯣ꯫ ꯀꯣꯅꯨꯡ ꯑꯁꯤ ꯇꯝꯅ ꯌꯧꯁꯤꯜꯂꯛꯏ ꯍꯥꯏꯕꯒꯤ ꯑꯩꯕꯨ ꯋꯥꯔꯧꯕ ꯊꯝꯕꯤꯒꯅꯨ꯫ ꯀꯔꯤꯅꯣꯃꯈꯛ ꯏꯃꯥ ꯂꯩꯃꯕꯤꯒꯤ ꯃꯐꯝꯗ ꯅꯤꯖꯕ ꯂꯥꯛꯆꯕꯅꯤ꯫ ꯑꯃꯨꯛꯀꯁꯨ ꯍꯟꯅ ꯍꯥꯏꯖꯔꯤ, ꯇꯣꯜꯂꯕꯤꯕꯨ ꯉꯥꯛꯄꯤꯌꯨꯀꯣ꯫ ꯀꯔꯤ ꯂꯩꯔꯦ? ꯅꯪꯅ ꯃꯐꯝꯁꯤ ꯇꯝꯅ ꯂꯥꯛꯄꯗꯤ? ꯍꯥꯏꯌꯨ, ꯀꯔꯤ ꯄꯥꯝꯃꯤ? ꯂꯩꯃꯌꯥꯏ ꯀꯞ ꯀꯞꯇꯨꯅ ꯑꯗꯨꯝ ꯃꯈꯥ ꯇꯥꯔꯛꯏ, ꯐꯤꯒꯥꯎ ꯁꯥꯅ ꯌꯥꯗꯨꯅ꯫ ꯏꯃꯥ ꯂꯩꯃꯕꯤ, ꯂꯥꯏꯅꯤꯡꯊꯧꯒꯤ ꯂꯨꯔꯦꯜ ꯑꯗꯣ ꯇꯣꯜꯂꯕꯤ ꯑꯩꯒꯤ ꯏꯐꯝꯗ ꯁꯤꯟꯅꯕꯤꯌꯨꯗꯣ꯫ ꯑꯩ ꯋꯥꯔꯧꯕꯁꯨ ꯂꯩꯖꯔꯣꯏ꯫ ꯂꯩꯃꯕꯤꯕꯨ ꯌꯦꯛꯅꯕꯤꯅꯤ ꯍꯥꯏꯅꯁꯨ ꯈꯟꯖꯔꯣꯏ꯫ ꯑꯩ ꯂꯥꯏꯅꯤꯡꯊꯧꯒꯤ ꯃꯁꯛ ꯎꯔꯛꯇꯕ ꯀꯨꯏꯔꯦ꯫ ꯂꯥꯏꯅꯤꯡꯊꯧꯒꯤ ꯅꯨꯡꯁꯤꯕ ꯁꯛꯇꯝ ꯑꯗꯣ ꯑꯃꯨꯛꯇꯗꯤ ꯎꯍꯟꯕꯤꯌꯨꯕ ꯂꯩꯃꯕꯤ꯫ ꯋꯥꯗꯨꯗ ꯂꯩꯃꯔꯦꯝꯕꯤ ꯃꯉꯣꯟꯗ ꯈꯪꯌꯦꯡ ꯌꯦꯡꯉꯤ꯫ ꯏꯔꯩꯅꯨꯁꯨ ꯌꯦꯡꯖꯩ꯫ ꯂꯩꯃꯌꯥꯏ ꯃꯈꯥ ꯇꯥꯔꯛꯏ꯫ ꯃꯥꯅ ꯐꯠꯂꯨꯗꯕꯅ ꯃꯥꯅ ꯄꯨꯟꯁꯤ ꯅꯣꯝꯈꯤꯕꯅꯤ꯫ ꯑꯩ ꯀꯩꯁꯨ ꯈꯟꯗꯤꯌꯦ꯫ ꯑꯗꯨꯕꯨ ꯑꯩꯒꯤ ꯂꯥꯏꯅꯤꯡꯊꯧꯕꯨꯗꯤ ꯌꯥꯝꯅ ꯅꯨꯡꯁꯤꯖꯩꯌꯦ꯫ ꯂꯨꯔꯦꯜ ꯑꯗꯣ ꯏꯅꯥꯛꯇ ꯊꯝꯖꯒꯦ꯫ ꯏꯌꯨꯝ ꯏꯄꯥꯝ ꯂꯝꯗꯝꯗ ꯄꯨꯖꯈꯤꯒꯦ꯫ ꯀꯣꯅꯨꯡ ꯑꯗꯨꯗꯁꯨ ꯑꯩ ꯂꯩꯅꯤꯡꯗ꯭ꯔꯦ꯫ ꯃꯥꯕꯨ ꯂꯩꯇ꯭ꯔꯕ ꯃꯐꯝ ꯑꯗꯨꯗ ꯑꯩ ꯀꯔꯝꯅ ꯀꯅꯥ ꯌꯦꯡꯗꯨꯅ ꯂꯩꯔꯨꯒꯅꯤ? ꯍꯤꯡꯅꯤꯡꯕ ꯐꯥꯎꯗ꯭ꯔꯕ ꯑꯩꯒꯤ ꯄꯨꯟꯁꯤꯅꯦ꯫ ꯐꯠꯇ꯭ꯔꯦ ꯈꯪꯂꯕꯁꯨ ꯏꯄꯨꯔꯣꯏꯕꯗꯣ ꯑꯩꯒꯤꯗꯤ ꯏꯁꯣꯔꯅꯦ꯫ ꯃꯥꯕꯨꯇ ꯂꯥꯏꯅꯤꯡ ꯑꯣꯏꯖꯗꯨꯅ ꯂꯩꯖꯔꯛꯄꯅꯦ꯫ ꯃꯥꯅ ꯃꯤꯔꯥꯏꯕꯤꯔꯝꯂꯕꯁꯨ ꯑꯩꯅꯗꯤ ꯃꯥꯕꯨ ꯉꯁꯤ ꯐꯥꯎꯕ ꯀꯥꯎꯕ ꯂꯩꯇꯤꯌꯦ꯫ ꯏꯃꯥ ꯂꯩꯃꯕꯤꯒꯤ ꯅꯈꯣꯡꯁꯣꯛ ꯑꯩꯅ ꯍꯟꯖꯤꯟꯅ ꯍꯥꯏꯖꯔꯤ, ꯑꯃꯨꯛꯇꯗꯤ ꯄꯤꯅꯕꯤꯌꯨꯕ ꯏꯃꯥ꯫ ꯍꯥꯏꯅ ꯍꯥꯏꯅ ꯍꯤꯛꯅ ꯍꯤꯛꯅ ꯀꯞꯊꯣꯔꯛꯏ꯫ ꯇꯥꯟꯖꯥꯗꯨꯗ ꯊꯥꯖꯗ ꯏꯔꯩꯅꯨ ꯃꯅꯥꯛꯇ ꯆꯪꯁꯤꯟꯗꯨꯅ ꯂꯦꯞꯂꯛꯏ꯫ ꯃꯇꯧ ꯑꯗꯨ ꯌꯦꯡꯉꯝꯗꯦ꯫ ꯃꯥꯒꯤ ꯊꯃꯣꯏꯅꯨꯡꯗ ꯆꯥꯛꯂꯤꯕ ꯃꯩꯆꯥꯛꯇꯨ ꯈꯪꯗꯕ ꯅꯠꯇꯦ ꯏꯔꯩꯅꯨ꯫ ꯑꯗꯨꯕꯨ ꯀꯔꯤ ꯍꯥꯏꯔꯨꯅꯤ? ꯑꯗꯨꯒ ꯂꯨꯔꯤꯕ ꯑꯃꯅ ꯈꯣꯏꯔꯤ ꯉꯥꯛꯄꯒꯤ ꯂꯨꯔꯦꯜꯁꯨ ꯂꯩꯇ꯭ꯔꯦ꯫ ꯍꯧꯖꯤꯛꯇꯤ ꯃꯗꯨꯕꯨ ꯀꯔꯝ ꯄꯤꯔꯨꯅꯤ? ꯂꯩꯇ꯭ꯔꯦ ꯄꯤꯔꯣꯏ ꯍꯥꯏꯔꯨꯔꯒꯅ ꯂꯩꯃꯌꯥꯏꯅ ꯀꯔꯤ ꯑꯣꯏꯈꯤꯕ? ꯃꯇꯧ ꯑꯁꯤ ꯌꯥꯝꯅꯗꯤ ꯋꯥꯖꯔꯦ ꯈꯪꯂꯦ꯫ ꯈꯣꯏꯔꯤ ꯉꯥꯛꯄꯕꯨ ꯃꯥꯅꯗꯤ ꯀꯌꯥꯝ ꯅꯨꯡꯁꯤꯖꯕ꯫ ꯅꯤꯡꯊꯧ ꯇꯨꯌꯥꯝꯕ ꯃꯥꯇꯅ ꯈꯪꯕꯤꯔꯝꯗꯕꯅꯤ ꯃꯁꯥꯅꯧ ꯑꯃꯒꯤ ꯊꯃꯣꯏꯁꯦ꯫ ꯑꯁꯨꯝ ꯀꯞꯇꯨꯅ ꯂꯩꯈ꯭ꯔꯤꯕ ꯀꯔꯝꯁꯨ ꯊꯦꯝꯂꯨꯅꯤ? ꯊꯦꯝꯁꯤ ꯊꯦꯝꯉꯝꯗ, ꯀꯞꯄꯗꯨ ꯇꯣꯛꯂꯣ ꯍꯥꯏꯅꯁꯨ ꯍꯥꯏꯉꯝꯗ, ꯇꯨꯃꯤꯟ ꯇꯨꯃꯤꯟ ꯃꯇꯧ ꯑꯗꯨꯕꯨ ꯂꯦꯞꯇꯨꯅ ꯌꯦꯡꯂꯒ ꯂꯩꯔꯤꯕ꯫ ꯑꯗꯨꯕꯨ ꯏꯔꯩꯅꯨ ꯃꯥꯗꯤ ꯇꯨꯃꯤꯟ ꯂꯩꯊꯣꯛꯄ ꯉꯝꯂꯛꯇꯦ꯫ ꯅꯨꯄꯤ ꯑꯃꯅ ꯅꯨꯄꯤ ꯑꯃꯒꯤ ꯑꯋꯥꯕ ꯈꯪꯉꯕꯒꯨꯝ, ꯃꯥꯅꯁꯨ ꯂꯩꯃꯌꯥꯏꯒꯤ ꯑꯋꯥꯕ ꯈꯪꯂꯤꯕꯣꯏ꯫ ꯀꯞꯇꯨꯅ ꯂꯩꯔꯤꯕꯤ ꯃꯥꯕꯨ ꯇꯞꯅ ꯍꯧꯒꯠꯄꯤ꯫ ꯃꯆꯥꯗꯨꯁꯨ ꯂꯩꯃꯔꯦꯝꯕꯤꯅ ꯄꯨꯟꯅ ꯄꯝꯕꯤꯈꯤ꯫ ꯍꯧꯒꯠꯇꯨꯅ ꯂꯩꯃꯌꯥꯏꯗ ꯃꯨꯟꯅ ꯌꯦꯡꯂꯛꯂꯤꯕ, ꯁꯤꯟꯊꯔꯛꯂꯤꯕ ꯃꯄꯤꯗꯣ ꯇꯞꯅ ꯇꯩꯊꯣꯛꯄꯤꯈꯤ꯫ ꯂꯩꯃꯌꯥꯏ ꯃꯥꯁꯨ ꯏꯔꯩꯅꯨꯕꯨ ꯎꯕꯗ ꯍꯦꯟꯅ ꯃꯄꯤ ꯇꯥꯔꯛꯂꯒꯨꯝ ꯍꯤꯛꯅ ꯍꯤꯛꯅ ꯀꯞꯂꯛꯂꯤꯕ ꯈꯪꯍꯧꯗꯦ꯫ ꯆꯦꯠꯅ ꯈꯪꯀꯣꯟ ꯀꯣꯟꯈꯤꯕ ꯏꯔꯩꯅꯨ ꯃꯉꯣꯟꯗ ꯏꯔꯩꯅꯨ ꯇꯨꯃꯤꯟ ꯂꯩ꯫ ꯀꯣꯜꯂꯝꯕꯗꯒꯤ ꯊꯥꯗꯣꯔꯛꯂꯒ, "ꯏꯆꯦꯝꯒꯤ ꯏꯕꯦꯝꯃ, ꯅꯪꯗꯤ ꯅꯔꯥꯏꯕꯛ ꯌꯥꯝꯅ ꯐꯩ꯫ ꯅꯪꯒꯤꯗꯃꯛ ꯅꯤꯡꯊꯦꯝ ꯃꯥꯅ ꯅꯪꯕꯨ ꯀꯟꯕ ꯂꯥꯛꯄꯗ ꯑꯩꯒꯤ ꯏꯄꯨꯔꯣꯏꯕꯗꯤ ꯄꯨꯟꯁꯤ ꯄꯤꯈꯝꯅꯈ꯭ꯔꯦ꯫ ꯑꯗꯨꯕꯨ ꯅꯆꯦꯝ ꯋꯥꯔꯧꯕ ꯂꯩꯇꯦ꯫ ꯏꯄꯨꯔꯣꯏꯕ ꯑꯣꯏꯔꯕꯁꯨ ꯃꯍꯥꯛ ꯌꯥꯝꯅ ꯐꯠꯇꯕꯅꯤ꯫ ꯑꯗꯨꯕꯨ ꯏꯄꯨꯔꯣꯏꯕ ꯑꯣꯏꯔꯝꯕ, ꯍꯛꯆꯥꯡ ꯑꯃꯠꯇ ꯑꯣꯏꯃꯤꯟꯅꯔꯝꯕ ꯃꯍꯥꯛꯅ ꯏꯐꯝꯗꯒꯤ ꯂꯥꯞꯅ ꯆꯠꯈꯤꯕꯗ ꯅꯪꯁꯨ ꯅꯨꯡꯉꯥꯏꯒꯗ꯭ꯔꯥ? ꯈꯨꯝꯃꯨ, ꯅꯪꯁꯨ ꯇꯨꯃꯤꯟ ꯂꯩꯊꯣꯛꯄ ꯉꯝꯂꯒꯗ꯭ꯔꯥ? ꯉꯝꯂꯣꯏ꯫ ꯅꯪꯅ ꯅꯤꯡꯊꯦꯝ ꯃꯥꯕꯨ ꯊꯃꯣꯏ ꯁꯦꯡꯅ ꯅꯨꯡꯁꯤꯖꯕ ꯑꯣꯏꯔꯝꯂꯕꯗꯤ ꯅꯪꯁꯨ ꯉꯝꯂꯣꯏ꯫ ꯅꯪꯁꯨ ꯑꯩꯒꯨꯝꯅ ꯉꯥꯎꯔꯝꯒꯅꯤ ꯉꯁꯤ꯫ ꯑꯩꯗꯤ ꯉꯥꯎꯍꯧꯔꯦ ꯃꯁꯨꯝ ꯂꯥꯡꯒꯤꯗꯃꯛ꯫ ꯑꯗꯨꯕꯨ ꯈꯨꯗꯤꯡꯃꯛ ꯑꯁꯦ ꯀꯥꯎꯊꯣꯛꯄ ꯇꯝꯂꯒꯦ꯫ ꯈꯨꯗꯤꯡꯃꯛ ꯑꯣꯏꯗꯨꯅꯁꯨ ꯑꯩꯒꯤ ꯂꯥꯏꯅꯤꯡꯊꯧꯒꯤ ꯂꯨꯔꯦꯜ ꯑꯗꯣ ꯑꯗꯨꯇꯗꯤ ꯑꯩꯒꯤ ꯏꯐꯝꯗ ꯁꯤꯟꯅꯕꯤꯌꯨ꯫" ꯑꯗꯨꯝꯅ ꯀꯞꯄꯤꯒꯅꯨ, ꯏꯆꯦꯝ ꯂꯩꯃ꯫ ꯈꯨꯗꯤꯡꯃꯛ ꯑꯁꯦ ꯃꯇꯝꯁꯤꯒꯤ ꯆꯠꯅꯕꯤ ꯑꯁꯤꯅ ꯑꯣꯏꯍꯟꯈꯤꯕꯅꯤ꯫ ꯀꯔꯤꯒꯤ ꯃꯤꯅ ꯃꯤꯕꯨ ꯅꯨꯡꯁꯤꯕ ꯉꯝꯗ꯭ꯔꯤꯕ? ꯀꯔꯤꯒꯤ ꯅꯤꯡꯊꯧꯔꯦꯜ ꯑꯣꯏꯔꯦ ꯍꯥꯏꯗꯨꯅ ꯃꯇꯨ ꯁꯣꯟꯕ ꯃꯤꯕꯨ ꯉꯝꯃꯤ ꯃꯇꯥꯒꯨꯝ ꯈꯨꯗꯨꯝ ꯆꯟꯁꯤꯟꯅꯕ ꯍꯣꯠꯅꯔꯤꯕ? ꯉꯥꯏꯍꯥꯛꯀꯤ ꯑꯅꯤꯡꯕ ꯑꯄꯥꯝꯕꯅ ꯃꯥꯒꯤ ꯄꯨꯟꯁꯤ ꯂꯣꯏꯍꯟꯖꯈꯤꯕꯅꯤ꯫ ꯁꯤꯕꯗ ꯄꯨꯕꯁꯨ ꯌꯥꯔꯣꯏꯗꯕ ꯄꯣꯠꯁꯤꯡ ꯑꯁꯤꯗ ꯀꯔꯤꯒꯤ ꯃꯤꯇꯥꯔꯨꯔꯤꯕ? ꯑꯃꯠꯇ ꯅꯠꯇꯦ ꯍꯥꯏꯖꯔꯤꯕ ꯈꯨꯗꯤꯡꯃꯛꯅꯤ꯫ ꯑꯩꯅ ꯅꯨꯄꯤ ꯑꯃ ꯑꯣꯏꯅ ꯏꯆꯦꯝꯒꯤ ꯊꯃꯣꯏꯗ ꯐꯥꯎꯔꯤꯕ ꯅꯨꯡꯉꯥꯏꯇꯕꯗꯣ ꯅꯅꯥꯎꯅ ꯈꯪꯖꯩ꯫ ꯑꯗꯨꯕꯨ ꯄꯨꯝꯅꯃꯛ ꯑꯀꯥꯎ ꯄꯔꯩ ꯆꯟꯈꯤꯅꯕ ꯍꯣꯠꯅꯁꯤ꯫ ꯁꯨꯝ ꯈꯟꯖꯤꯟꯗꯨꯅ ꯂꯩꯔꯕꯗꯤ ꯏꯆꯦꯝꯒꯤ ꯍꯛꯆꯥꯡ ꯑꯗꯨ ꯐꯔꯔꯣꯏ꯫ ꯌꯦꯡꯕꯗꯁꯨ ꯌꯥꯝꯅ ꯁꯣꯟꯅ ꯎꯖꯔꯦ꯫ ꯂꯩꯃꯌꯥꯏ ꯀꯞꯇꯨꯅ ꯑꯃꯨꯛꯀꯁꯨ ꯃꯈꯥ ꯇꯥꯔꯛꯏ, ꯂꯩꯃꯔꯦꯝꯕꯤꯗ ꯑꯣꯟꯁꯤꯟꯗꯨꯅ꯫ ꯂꯥꯏꯅꯤꯡꯊꯧꯒꯤ ꯂꯨꯔꯦꯜ ꯑꯗꯣ ꯄꯤꯔꯔꯣꯏ ꯍꯥꯏꯔꯤꯕ꯭ꯔꯥ? ꯑꯃꯨꯛꯇꯗꯤ ꯏꯐꯝꯗ ꯁꯤꯟꯅꯕꯤꯌꯨꯕ꯫ ꯄꯤꯔꯣꯏ ꯄꯨꯈꯤꯅꯨ ꯍꯥꯏꯔꯕꯁꯨ ꯄꯨꯖꯔꯣꯏ꯫ ꯑꯗꯨꯕꯨ ꯃꯥꯒꯤ ꯁꯛꯇꯝ ꯑꯗꯣ ꯑꯗꯨꯇꯗꯤ ꯑꯃꯨꯛꯇꯪ ꯑꯣꯏꯔꯕꯁꯨ ꯎꯖꯔꯒ ꯍꯟꯖꯈꯤꯒꯦ꯫ ꯍꯟꯗꯃꯨꯛꯇꯤ ꯂꯩꯃꯔꯦꯝꯕꯤ ꯇꯨꯃꯤꯟꯅ ꯂꯩꯊꯣꯛꯄ ꯌꯥꯔꯛꯇ꯭ꯔꯦ꯫ ꯇꯞꯅ ꯏꯪꯅ ꯑꯗꯨꯝ ꯍꯥꯏꯔꯛꯏ, "ꯅꯤꯡꯊꯧꯔꯦꯜ ꯑꯃꯒꯤ ꯂꯩꯃ ꯑꯃ ꯑꯣꯏꯅ ꯑꯩꯅ ꯅꯪꯕꯨ ꯃꯤꯅꯨꯡꯁꯤ ꯄꯣꯛꯏ꯫ ꯍꯦꯛ ꯂꯥꯛꯄ ꯃꯤꯀꯨꯞꯇ ꯅꯪꯅ ꯈꯣꯡ ꯊꯥꯡꯖꯤꯜꯂꯛꯄ ꯃꯇꯝꯗ ꯅꯪꯕꯨ ꯌꯦꯛꯅꯕꯅꯤ ꯈꯟꯗꯨꯅ ꯇꯥꯟꯈꯤꯕ ꯌꯥꯏ꯫ ꯑꯗꯨꯕꯨ ꯑꯩ ꯇꯧꯗꯦ, ꯇꯧꯁꯨ ꯇꯧꯔꯣꯏ꯫ ꯅꯄꯨꯔꯣꯏꯕꯗꯨꯕꯨꯗꯤ ꯑꯩꯈꯣꯏꯒꯤ ꯌꯦꯛꯅꯕꯅꯤ꯫ ꯃꯥꯅ ꯀꯌꯥꯝ ꯐꯠꯂꯝꯗꯕ꯫ ꯅꯄꯨꯔꯣꯏꯕ ꯑꯣꯏꯕꯅꯤꯅ ꯍꯥꯏꯕꯗꯁꯨ ꯅꯨꯡꯉꯥꯏꯇꯕ ꯌꯥꯏ꯫ ꯑꯗꯨꯕꯨ ꯌꯥꯝꯅꯗꯤ ꯐꯠꯈꯤꯗꯦ ꯃꯍꯥꯛꯇꯣ꯫ ꯃꯗꯨꯅ ꯑꯆꯧꯕ ꯃꯔꯝ ꯑꯣꯏꯖꯔꯒ ꯃꯁꯥꯅ ꯃꯁꯥꯒꯤ ꯄꯨꯟꯁꯤ ꯄꯤꯈꯝꯅꯖꯈꯤꯕꯅꯤ꯫ ꯑꯗꯨꯕꯨ ꯂꯩꯃꯌꯥꯏ, ꯅꯪ ꯑꯩꯕꯨ ꯋꯥꯔꯧꯒꯅꯨ꯫ ꯅꯄꯨꯔꯣꯏꯕꯒꯤ ꯂꯣꯔꯦꯜ ꯑꯗꯣ ꯄꯤꯕ ꯉꯝꯂꯔꯣꯏ꯫" ꯂꯩꯃꯌꯥꯏ ꯂꯩꯃꯔꯦꯝꯕꯤꯗ ꯈꯪꯌꯦꯡ ꯌꯦꯡꯂꯛꯏ꯫ "ꯑꯗꯨꯝꯅ ꯍꯥꯏꯕꯤꯅꯨꯕ ꯂꯩꯃꯕꯤ, ꯑꯃꯨꯛꯈꯛ ꯑꯣꯏꯔꯕꯁꯨ ꯂꯥꯏꯅꯤꯡꯊꯧ ꯃꯥꯒꯤ ꯁꯛꯇꯝ ꯑꯗꯨ ꯎꯍꯟꯕꯤꯌꯨꯕ꯫ ꯑꯩ ꯌꯥꯝꯅ ꯋꯥꯔꯦ꯫ ꯃꯥꯕꯨ ꯎꯖꯔꯒ ꯑꯩꯒꯤ ꯏꯄꯥꯝ ꯂꯝꯗꯝꯗ ꯍꯟꯖꯈ꯭ꯔꯒꯦ꯫ ꯂꯣꯔꯦꯜ ꯑꯗꯨ ꯄꯨꯒꯦ ꯍꯥꯏꯅꯁꯨ ꯍꯥꯏꯖꯔꯣꯏ ꯑꯩꯍꯥꯛ꯫" ꯐꯤꯒꯥꯎ ꯁꯥꯅ ꯑꯃꯨꯛꯁꯨ ꯌꯥꯔꯛꯂꯤꯕ ꯃꯇꯧ ꯑꯗꯨ ꯌꯦꯡꯉꯝꯗꯦ ꯂꯩꯃꯔꯦꯝꯕꯤ ꯐꯥꯎꯕ ꯃꯄꯤ ꯏꯔꯥ ꯆꯦꯜꯂꯛꯂꯦ꯫ ꯑꯗꯨꯕꯨ ꯀꯔꯝ ꯂꯣꯔꯦꯜ ꯑꯗꯨ ꯂꯩꯇ꯭ꯔꯦ ꯍꯥꯏꯅ ꯍꯥꯏꯔꯨꯅꯤ? ꯑꯗꯨꯁꯨ ꯍꯥꯏꯅꯤꯡꯗꯦ, ꯍꯥꯏꯐꯗꯦ꯫ ꯑꯗꯨꯕꯨ ꯃꯇꯥꯡꯅ ꯃꯇꯝꯅ ꯂꯩꯃꯔꯦꯝꯕꯤ ꯃꯄꯨꯛꯅꯤꯡ ꯁꯣꯟꯊꯕ ꯌꯥꯗꯦ꯫ ꯃꯤꯅꯨꯡꯁꯤ ꯂꯩꯇꯕꯤ ꯑꯃꯒꯤ ꯁꯛꯂꯣꯟ ꯂꯧꯕ ꯇꯥꯏ꯫ ꯑꯗꯨꯝꯅ ꯇꯧꯗ꯭ꯔꯕꯗꯤ ꯂꯩꯃꯌꯥꯏ ꯄꯥꯛꯅ ꯍꯜꯂꯨ ꯍꯥꯏꯕ ꯌꯥꯔꯔꯣꯏ ꯈꯪꯏ꯫ ꯑꯗꯨꯅ ꯂꯩꯃꯔꯦꯝꯕꯤ ꯀꯟꯅ ꯂꯥꯎꯔꯛꯏ, "ꯅꯈꯣꯏ ꯀꯅꯥ ꯀꯅꯥ ꯂꯩ? ꯃꯥꯕꯨ ꯄꯨꯊꯣꯛꯈꯣ꯫ ꯃꯌꯨꯝ ꯃꯥꯏꯀꯩꯗ ꯆꯠꯆꯍꯟꯈꯣ꯫ ꯏꯃꯥꯒꯤ ꯂꯩꯃꯌꯥꯏ, ꯅꯪ ꯑꯩꯕꯨ ꯋꯥꯔꯧꯒꯅꯨ꯫ ꯆꯠꯈ꯭ꯔꯣ ꯅꯌꯨꯝ ꯃꯥꯏꯀꯩ ꯄꯥꯡꯗꯨꯅ꯫ ꯅꯄꯨꯔꯣꯏꯕꯒꯤ ꯂꯨꯔꯦꯜ ꯄꯤꯌꯨ ꯑꯃꯨꯛ ꯍꯟꯅ ꯍꯥꯏꯔꯅꯨ꯫ ꯑꯩ ꯄꯤꯕ ꯉꯝꯂꯔꯣꯏ꯫ ꯍꯧꯈ꯭ꯔꯕꯗꯤ ꯍꯧꯈ꯭ꯔꯦ꯫ ꯃꯗꯨꯗ ꯅꯤꯡꯁꯤꯡꯗꯨꯅ ꯅꯁꯥꯅ ꯊꯃꯣꯏ ꯂꯥꯏꯃꯟ ꯑꯣꯏꯍꯟꯅꯕ ꯁꯤꯟꯖꯔꯅꯨ꯫ ꯆꯠꯂꯣ, ꯆꯠꯂꯣ, ꯑꯩꯕꯨ ꯋꯥꯔꯧꯅꯨ꯫" ꯍꯦꯛ ꯂꯥꯎꯈꯤꯕꯒ ꯃꯅꯥꯏꯁꯤꯡ ꯑꯗꯨꯁꯨ ꯆꯦꯟꯁꯤꯜꯂꯛꯏ꯫ ꯑꯗꯨꯒ ꯂꯩꯃꯌꯥꯏꯕꯨ ꯁꯥꯀꯟ ꯑꯅꯤꯗ ꯄꯥꯏꯗꯨꯅ ꯆꯤꯡꯊꯣꯛꯈ꯭ꯔꯦ꯫ ꯂꯩꯃꯌꯥꯏ ꯂꯥꯎꯗꯨꯅ ꯀꯞꯄꯝꯃꯤ꯫ "ꯑꯃꯨꯛꯇꯗꯤ ꯎꯍꯟꯕꯤꯌꯨꯕ ꯂꯩꯃꯕꯤ꯫ ꯃꯥꯕꯨ ꯎꯍꯟꯗ ꯑꯩꯕꯨ ꯑꯁꯨꯝ ꯇꯥꯟꯊꯣꯛꯄꯤꯅꯨꯕ꯫ ꯃꯥꯕꯨ ꯎꯗꯅ ꯑꯩ ꯍꯟꯖꯔꯣꯏꯌꯦ ꯂꯩꯃꯕꯤ꯫ ꯂꯥꯏꯅꯤꯡꯊꯧꯕꯨ ꯌꯥꯝꯅ ꯎꯖꯅꯤꯡꯉꯦ꯫ ꯑꯩꯕꯨ ꯑꯃꯨꯛꯇ ꯎꯍꯟꯕꯤꯌꯣ꯫" ꯑꯗꯨꯕꯨ ꯂꯩꯃꯔꯦꯝꯕꯤꯅ ꯇꯥꯁꯤꯜꯂꯨꯗ꯭ꯔꯦ꯫ ꯄꯨꯗꯨꯅ ꯑꯗꯨꯝ ꯊꯣꯛꯈ꯭ꯔꯦ꯫ ꯑꯗꯨꯕꯨ ꯃꯅꯥꯏꯁꯤꯡ ꯑꯃ ꯍꯦꯛꯇ ꯇꯥꯅꯕ ꯃꯑꯣꯡꯗ ꯂꯩꯃꯔꯦꯝꯕꯤꯅ ꯑꯃꯨꯛꯀ ꯂꯥꯎꯔꯛꯏ, "ꯅꯈꯣꯏ ꯀꯅꯥ ꯀꯅꯥꯅꯣ? ꯃꯥꯕꯨ ꯀꯣꯅꯨꯡ ꯇꯝꯅ ꯊꯤꯜꯂꯨꯁꯣ꯫ ꯃꯈꯣꯡꯅ ꯆꯠꯍꯟꯈꯤꯅꯨ꯫ ꯃꯄꯥꯝ ꯂꯝꯗꯝꯗ ꯆꯠꯆꯈꯤꯒꯦ ꯍꯥꯏꯔꯕꯁꯨ ꯃꯄꯥꯝ ꯂꯝꯗꯝ ꯇꯥꯟꯅ ꯊꯤꯟꯕꯤꯔꯨ꯫" ꯍꯥꯏꯔꯒ ꯍꯧꯖꯤꯛꯇꯗ ꯂꯩꯃꯔꯦꯝꯕꯤ ꯃꯄꯤꯗꯨꯗꯩ ꯊꯣꯔꯛꯏ꯫ ꯐꯥꯏꯒꯟꯗ ꯃꯁꯨꯕꯨ ꯊꯝꯂꯒ ꯍꯥꯏꯕꯗꯨ ꯃꯅꯥꯏꯁꯤꯡꯅ ꯇꯧꯈ꯭ꯔꯦ꯫ ꯂꯩꯃꯌꯥꯏꯕꯨ ꯄꯨꯗꯨꯅ ꯆꯠꯈ꯭ꯔꯦ꯫ ꯂꯩꯃꯌꯥꯏ ꯀꯌꯥ ꯄꯦꯟꯅ ꯋꯥꯔꯧꯅ ꯀꯞꯆꯈꯤꯕ, ꯑꯗꯨꯕꯨ ꯃꯇꯧꯗꯨ ꯎꯔꯕꯁꯨ ꯎꯁꯤꯟꯅꯔꯨꯗ꯭ꯔꯦ꯫ ꯇꯞꯅꯗꯤ ꯁꯣꯟꯖꯍꯧꯏ ꯂꯩꯃꯔꯦꯝꯕꯤꯅ꯫ "ꯃꯇꯧ ꯑꯁꯤ ꯌꯦꯡꯉꯝꯗꯦ꯫ ꯑꯗꯨꯕꯨ ꯂꯩꯃꯌꯥꯏ, ꯅꯪ ꯅꯃꯥ ꯂꯩꯃꯕꯤ ꯑꯩꯕꯨꯗꯤ ꯋꯥꯔꯧꯒꯅꯨꯀꯣ꯫ ꯅꯪꯒꯤ ꯂꯥꯏꯅꯤꯡꯊꯧꯒꯤ ꯂꯨꯔꯦꯜ ꯑꯩꯅ ꯄꯨꯊꯣꯛꯄ ꯉꯝꯂꯔꯣꯏ꯫" ꯃꯤꯑꯣꯏꯕ ꯑꯃ ꯑꯣꯏꯔꯨꯕꯅ ꯃꯤꯅꯨꯡꯁꯤꯗꯨꯗꯤ ꯈꯖꯤꯛ ꯄꯣꯛꯂꯨꯕꯅꯤ꯫ ꯑꯗꯨꯕꯨ ꯂꯩꯃꯌꯥꯏꯒꯤ ꯃꯅꯤꯡꯗꯤ ꯊꯨꯡꯍꯟꯕ ꯉꯝꯈꯤꯗ꯭ꯔꯦ꯫ ꯈꯣꯏꯔꯤ ꯉꯥꯛꯄꯒꯤ ꯂꯨꯔꯦꯜ ꯂꯩꯔꯝꯂꯕꯗꯤ ꯁꯣꯏꯗꯅ ꯎꯍꯟꯖꯔꯝꯕꯁꯨ ꯌꯥꯏ꯫ ꯑꯗꯨꯕꯨ ꯀꯣꯅꯨꯡ ꯑꯁꯤꯗ ꯂꯨꯔꯦꯜ ꯑꯗꯨ ꯂꯩꯇ꯭ꯔꯕꯅꯤꯅ ꯎꯄꯥꯏ ꯂꯩꯇꯕꯅꯤ꯫ ꯇꯥꯟꯖꯥꯗꯨꯗ ꯑꯉꯥꯡ ꯑꯅꯤꯃꯛ ꯀꯞꯈꯠꯂꯛꯏ꯫ "ꯁꯦ ꯁꯦ, ꯃꯕꯨꯛ ꯂꯥꯝꯂ ꯃꯥꯜꯂꯦ, ꯄꯤꯊꯛꯄꯤꯔꯨꯔꯣ" ꯍꯥꯏꯗꯨꯅ ꯏꯔꯩꯅꯨꯗ ꯄꯤꯁꯤꯜꯂꯛꯏ꯫ ꯏꯔꯩꯅꯨꯁꯨ ꯂꯧꯗꯨꯅ ꯑꯗꯨꯝ ꯃꯅꯨꯡꯗ ꯆꯪꯈ꯭ꯔꯦ, ꯀꯩꯁꯨ ꯍꯥꯏꯔꯝꯗ꯭ꯔꯦ꯫